Nandeibam khoirang khoisaunana magi kada long hiplaga magi phone do metuna le. Chaningi chamlabi mataubu nungsijarubado mathamoi laiman oinaba oire. Ayuktagi chaning nabai pau tabadai mathwai nungairaktraga amuksu chaningna nupa koiramle mathanta khanjabada mathwai hena nungaitre. Anganga oibaga tawfam khangdana hamungda taduna leiri. Ratana machabu numidangi chak ising chananaba kauba lai. Nandeibagi rumdo ichai chai. Pochai mafam chana amta leitabagi mami tai. Machagi kado nongmata adumna leibadu ukhidri. Pakhang macha oijarasu Nandeiba masana jai pothampham khangjai. Ratana mabukningda macha se karigumba ama leire haibasi khangi. Tapna machabu kawe. Icha thoiba. Kaidorage nang school dress sidi loisindraba ichai chairisina. Nandeiba mamana hangbadu tapna khumlai. Ma ai loisilage tawni. Ai sase khara nungaidadana tawbani. Machana masa nungaite haibaduda pakhatna Ratana machagi maraibakta makuta tame. Nandeiba masadu laihau leirame masadu sagatlame. Ratana pakhatna karino nang nasa nungaite hairadi mamada hayu yadro. Sidi yam sare kamai tawne. Mama chak thirake chakho mama jasilaga hidak jasiko. Masuna masa nungaite haibadu tabada madhau mabensu Nandeibagi manakta laktuna makhong makhut nambiri. Tharona isubu ngasai kai jasilake school da mi na pijaba pot pangcha chaganu ko. Madhau noyol su hairei. Sese isuna bayade ko. Isuna yam nungaitradi doctor kausira idhau da hayo. Nandeiba tapna hairei. Idhau abokse ai karim tawdre yare potharuro idhauga boka warani. Tanjaduda Ratana chak puduna changlai. Machabu chak inbiri chak pija pithak loiraduna hidak pijare Nandeiba. Ratana mapabunga mamasigada tapna hairei. Babu imase pothabiruro kaisu tawraroi warani ai dum sena horage. Madhau mabendu nungaita na thokre. Ratana tapna machagi masadu nanbiduna Nandeibada hairei. Mamagi lan mamagi de taibangsida nang aduga solabana dhauna ben senatana kanasu leitido. Masi khangna nangna chaluko. Mamadi ichana ayukina numit namidangina tha chaoi. Ichagi matawtabu yengjaduna nokjaribani penjaribani. Kalakpa yeknaba yami si khangna chaluko. Imagi lana sengmade ichana Nandeiba khaktani. Nandeiba mamana nganglibado karisu khumlakte. Ratana na machabu yenglubada tumtharamle Nandeibado. Tapna kangkhaldu khanthabiramlaga Ratana machabu maraibakta nuksina chupiramlaga thokre. Ratana machabu ahing chupa ngahak leita hawgatuna senajai. Asumna ahingdo hawkre. Korau hanba mahaksu sana machugi sagol tongduna nungpok maikaida thorakle. Ayuki thabak loisinba loiraduna Ratana machabu haudokpiba changlai. Machana ningaiduna tumjabadu ubada haudokpidre. Mangolomda thorai. Mapabunga mamasigasu waking halaklame. Noyol sanana. Ibema isuda masabu karisu tawdrabo. Ratanana kaisu thoidokpa tawdre babu tumhauriye. Tharona mu kari mathwai nungaitaba leirabano khangdene. Ngarangdo ngahangai matawga iman manade. Ratanana khangde ima. Ado magi gari amta leinaba tawrase. Bike amta leyo hairi school coaching chatnaba. Noyol sanana ihe isugi bu leida yabro leisise. Ai moduda sinage. Tharona gari leibidabai mathwai nungaitrirane angawbaduba. Ratanana mu oiramoida ima sum weather change tawrakpase sida masa nungaitaba oiramgani. Noyolna hey isu nahanba yade chalo yengu chomta ibema. Oi babu. Ratana imungda changkre machagi manakta. Hawat kramale Nandeibado phamungda leiramdre. Phamung phanungdo loisinlamlaga
Nandeibamꯒꯤ breakfast ꯇꯧꯅꯕ ꯁꯪꯒꯣꯝꯒ breadꯀꯗꯨ ꯊꯅꯝꯂꯒ ꯔꯇꯅꯥ ꯆꯥꯛꯈꯨꯝꯂꯣꯝꯗ ꯆꯪꯈ꯭ꯔꯦ꯫ ꯊꯣꯡꯒꯥꯜꯂꯣꯝꯗ ꯅꯨꯄꯤ ꯃꯤꯌꯥꯏ ꯑꯣꯏꯔꯞ ꯇꯧꯕꯤ ꯑꯃ ꯆꯪꯂꯛꯄꯗꯨ ꯅꯣꯌꯣꯜ ꯑꯃꯗꯤ ꯊꯔꯣꯅ ꯎꯔꯛꯏ꯫ ꯍꯔꯥꯎꯅ ꯀꯧꯔꯛꯏ ꯊꯔꯣꯅ꯫ "ꯑꯩꯃꯥ, ꯂꯩꯃꯥ, ꯅꯪ ꯂꯥꯛꯂꯕ꯭ꯔꯣ? ꯅꯪ ꯂꯩꯇꯕꯁꯦ ꯑꯩꯈꯣꯏ ꯏꯃꯨꯡꯁꯦ ꯈꯣꯡꯈꯨꯠ ꯂꯣꯏ ꯇꯦꯛꯂꯕꯅꯤ." ꯂꯩꯃꯥ ꯃꯇꯝ ꯀꯨꯏꯅ ꯔꯇꯅꯥ ꯍꯣꯏꯗ ꯊꯕꯛ ꯏꯪꯈꯥꯡ ꯁꯨꯗꯨꯅ ꯂꯩꯔꯛꯂꯕ ꯃꯕꯨꯛꯆꯦꯜ ꯁꯦꯡꯕ ꯃꯤꯑꯣꯏꯅꯤ꯫ ꯃꯍꯥꯛ ꯃꯇꯝ ꯀꯨꯏꯅ ꯃꯌꯨꯝꯗ ꯃꯄꯨꯔꯣꯏꯕ ꯅꯥꯕꯒꯤ ꯂꯩꯔꯨꯕꯅꯤ꯫ ꯃꯄꯨꯔꯣꯏꯕꯁꯨ ꯑꯅꯥꯕꯅ ꯃꯔꯝ ꯑꯣꯏꯗꯨꯅ ꯂꯩꯈꯤꯗ꯭ꯔꯦ꯫ ꯃꯆꯥꯅꯨꯄꯤꯗꯨꯒ ꯃꯥꯒꯇ ꯉꯥꯏꯔꯦ꯫ ꯃꯇꯝ ꯀꯨꯏꯅ ꯂꯥꯛꯇ꯭ꯔꯕ ꯃꯇꯨꯡꯗ ꯔꯇꯅꯥꯅ ꯀꯧꯗꯨꯅ ꯑꯃꯨꯛ ꯂꯥꯛꯄꯅꯦ꯫ ꯂꯩꯃꯅ, "ꯏꯃꯥꯁꯤ, ꯑꯩꯁꯦ ꯏꯅꯥꯎ ꯔꯇꯅꯥꯅ ꯀꯧꯕꯒꯤ ꯑꯃꯨꯛ ꯂꯥꯛꯂꯤꯕꯅꯤ꯫ ꯑꯩꯈꯣꯏ ꯂꯟ ꯂꯩꯕꯁꯨ ꯄꯥꯈꯪ ꯐꯥꯔꯝꯂꯅꯤꯅꯦ." ꯊꯔꯣꯅ, "ꯐꯥꯔꯦ ꯐꯥꯔꯦ, ꯑꯩꯈꯣꯏ ꯂꯟ ꯂꯩꯕꯁꯨ ꯄꯥꯈꯪ ꯐꯥꯔꯦ꯫ ꯅꯪꯒꯤ ꯅꯆꯥꯅꯨꯄꯤꯗꯨꯗꯤ?" ꯂꯩꯃ ꯅꯣꯛꯂꯗꯨꯅ, "ꯐꯥꯔꯦ, ꯑꯩꯒꯤ ꯏꯆꯥ ꯑꯉꯥꯎꯕꯤꯗꯣ ꯑꯗꯨꯁꯨ ꯂꯩꯁꯥꯕꯤ ꯐꯥꯔꯦ." ꯍꯥꯏꯔꯒ ꯅꯣꯛꯏ꯫ ꯔꯇꯅꯥ ꯂꯩꯃ ꯂꯥꯛꯂꯦ ꯇꯥꯕꯗꯨꯗ ꯊꯣꯔꯛꯏ꯫ "ꯏꯆꯦ ꯌꯧꯔꯛꯂꯦꯗꯅ. ꯏꯆꯦ ꯂꯩꯇꯕꯁꯦ ꯑꯩꯗꯤ ꯌꯥꯝ ꯋꯥꯔꯕꯅꯤ. ꯑꯩꯅ ꯑꯇꯣꯞꯄ ꯃꯤꯁꯨ ꯊꯝꯅꯤꯡꯗꯕ. ꯏꯕꯦꯝꯃꯗꯤ?" ꯂꯩꯃꯅ, "ꯑꯩꯒ ꯂꯥꯛꯃꯤꯟꯅꯕꯅꯦ. ꯗꯨꯀꯥꯟꯗꯩ ꯄꯣꯠ ꯂꯩꯅꯦꯅ ꯂꯩꯊꯍꯧꯔꯦ. ꯆꯪꯂꯛꯑꯅꯤ ꯃꯦꯗꯥꯝ." ꯔꯇꯅꯥꯅ ꯑꯃꯨꯛ, "ꯏꯆꯦ, ꯃꯤꯡ ꯑꯗꯨꯝ ꯀꯧꯕꯤꯌꯣꯃꯦ. ꯃꯦꯗꯥꯝꯒ ꯀꯧꯕꯤꯅꯣ, ꯏꯆꯤꯟ ꯏꯅꯥꯎꯕꯨ." ꯂꯩꯃꯅ, "ꯅꯨꯡꯉꯥꯏꯖꯗꯤꯌꯦ ꯃꯦꯗꯥꯝ." ꯅꯣꯌꯣꯜꯅ ꯋꯥ ꯐꯩꯖꯤꯜꯂꯛꯏ꯫ "ꯅꯪ ꯂꯥꯛꯄꯁꯦ ꯐꯔꯦ. ꯑꯩꯈꯣꯏ ꯏꯕꯦꯝꯃꯁꯦ ꯏꯃꯨꯡꯁꯦ ꯃꯊꯟꯇ ꯍꯣꯠꯅꯕꯗ ꯋꯥꯔꯕꯅꯤ. ꯑꯩꯅ ꯈ꯭ꯋꯥꯏ ꯊꯥꯖꯕ ꯍꯥꯏꯕꯨ ꯅꯪꯒ ꯃꯣꯗꯨꯒ ꯃꯉꯥꯏ. ꯅꯆꯥꯅꯨꯄꯤꯒ ꯅꯪꯒ ꯂꯩꯅꯦ ꯍꯥꯏꯔꯕꯅꯤꯅ ꯅꯣꯏ ꯀꯥꯗꯣ ꯂꯣꯏꯁꯤꯟꯖꯔꯨꯔꯣ ꯂꯩꯃ." "ꯍꯣꯏ ꯄꯥꯕꯨꯡ, ꯅꯁꯨ ꯅꯨꯄꯤꯗꯨꯁꯨ ꯑꯩꯒꯤ ꯇꯨꯡ ꯏꯟꯅꯔꯛꯏꯌꯦ. ꯑꯥꯗ ꯃꯆꯦ ꯃꯅꯦꯁꯤꯡꯒ ꯂꯩꯍꯧ ꯍꯥꯏꯕꯅꯦ. ꯌꯥꯗꯦ, ꯁꯤꯗ ꯇꯠꯇꯅ." ꯔꯇꯅꯥꯅ, "ꯀꯩꯗꯧꯒꯦ? ꯏꯆꯦꯒ ꯁꯤꯗ ꯑꯗꯨꯝ ꯂꯩꯃꯤꯟꯅꯔꯣ. ꯃꯥꯒꯤ ꯀꯔꯤꯅꯣꯁꯨ ꯈꯟꯅꯔꯒ ꯇꯧꯍꯟꯁꯦ. ꯁꯤꯗ ꯑꯩꯈꯣꯏ ꯂꯟ ꯂꯩꯕꯒ ꯃꯆꯤꯟ ꯃꯧꯄꯥ ꯃꯥꯏ ꯂꯩꯖꯁꯅꯤ." ꯃꯌꯥꯝ ꯉꯥꯡꯅꯔꯤꯉꯩ ꯊꯣꯡꯒꯥꯜꯂꯣꯝꯗ ꯅꯨꯄꯤ ꯃꯆꯥ ꯑꯃ ꯈꯥꯎꯌꯣꯝ ꯑꯃꯒ ꯁꯥꯇꯤꯟ ꯑꯃꯒ ꯁꯦꯒꯥꯗ ꯌꯦꯞꯂꯒ ꯂꯦꯁ ꯑꯃ ꯈꯣꯛꯂꯒ ꯆꯥ ꯆꯥꯗꯨꯅ ꯆꯪꯂꯛꯏ꯫ ꯃꯁꯝꯗꯣ ꯅꯤꯡꯗꯨ ꯌꯧꯈꯩ ꯁꯥꯡꯏ, ꯁꯥꯏꯁꯨ ꯇꯨꯕꯠ ꯀꯛꯏ, ꯁꯦꯠꯂꯤꯕ ꯐꯅꯦꯛꯇꯣ ꯀꯧꯔꯞ ꯁꯦꯠꯂꯤ꯫ ꯌꯦꯡꯕꯗ ꯏꯉꯥꯎ ꯉꯥꯎꯖꯕꯤ ꯅꯨꯄꯤ ꯃꯆꯥꯅꯤ꯫ ꯊꯣꯡꯒꯥꯜ ꯅꯥꯀꯟ ꯅꯥꯀꯟꯗ ꯊꯥꯔꯤꯕ ꯂꯩꯁꯤꯡꯗꯨ ꯎꯕꯗ ꯃꯃꯤꯠ ꯂꯥꯎꯊꯣꯛꯇꯅꯒ ꯌꯦꯡꯏ꯫ ꯂꯩ ꯃꯔꯛꯇ ꯄꯥꯏꯔꯤꯕ ꯀꯨꯔꯥꯛꯁꯤꯡꯗꯣ ꯑꯃꯨꯛꯁꯨ ꯀꯣꯏꯇꯥꯟ ꯇꯥꯜꯂꯤ꯫ ꯑꯁꯥꯠꯄ ꯑꯉꯥꯡꯕ ꯒꯨꯂꯥꯞꯇꯣ ꯍꯦꯛꯂꯒ ꯃꯅꯥꯗ ꯆꯤꯟꯁꯤꯜꯂꯤ꯫ ꯌꯦꯡꯕꯗ ꯀꯨꯝꯍꯩꯅꯤ꯫ ꯆꯥꯎꯔꯕ ꯀꯣꯅꯨꯡꯒꯨꯝꯂꯕ ꯌꯨꯝꯗꯨ ꯎꯕꯗ ꯃꯃꯤꯠ ꯃꯅꯥ ꯊꯛꯈꯩ ꯀꯣꯏꯂꯩ ꯂꯩꯗꯨꯅ ꯌꯦꯡꯏ꯫ ꯂꯟꯅꯩꯕ ꯃꯥꯒꯤ ꯔꯨꯝꯒꯤ ꯕꯦꯜꯀꯣꯅꯤꯗ ꯂꯦꯞꯇꯨꯅ ꯁꯪꯒꯣꯝ ꯊꯛꯇꯨꯅ ꯇꯧꯔꯤꯕꯁꯤꯡꯗꯨ ꯌꯦꯡꯂꯤ꯫ ꯃꯆꯤꯟꯗꯁꯨ ꯇꯞꯅ ꯁꯣꯜꯂꯤ꯫ "ꯀꯅꯥꯅꯣ ꯁꯤ ꯑꯉꯥꯎꯕꯤꯁꯤꯅ ꯑꯃꯨꯛ ꯑꯌꯨꯛꯁꯤꯗ?" ꯂꯩꯃꯅ, "ꯑꯉꯥꯎꯕꯤ, ꯀꯩꯅꯣ ꯑꯁꯥꯠꯄ ꯂꯩꯗꯨꯕꯨ ꯍꯦꯛꯇꯠꯂꯤꯗꯨꯕꯣ? ꯅꯪꯒꯤ ꯂꯝꯍꯦꯟꯕꯤꯁꯦ ꯁꯤꯗꯗꯤ ꯌꯥꯗꯦꯀꯣ ꯃꯤꯠꯂꯥꯎꯕꯤ." ꯂꯩꯃꯒꯤ ꯃꯆꯥꯅꯨꯄꯤꯗꯨ ꯃꯤꯠꯂꯥꯎꯕꯤ ꯀꯧꯏ꯫ ꯃꯃꯤꯠꯇꯨ ꯇꯔꯥꯎ ꯇꯔꯥꯎꯏ ꯍꯥꯏꯗꯨꯅ ꯃꯃꯥꯅ ꯊꯣꯜꯂꯤꯕꯅꯤ꯫ ꯃꯍꯥꯛꯇꯤ ꯅꯣꯡꯃꯇ ꯌꯨꯝꯁꯤꯗ ꯂꯥꯛꯇ꯭ꯔꯤ꯫ ꯃꯄꯥ ꯑꯅꯥꯕꯒꯤ ꯁꯦꯕꯥ ꯇꯧꯗꯨꯅ ꯑꯗꯨꯃꯛ ꯂꯩꯕꯅꯤ꯫ ꯂꯟꯅꯩꯕꯒꯤ ꯕꯦꯁ ꯑꯣꯏꯒꯅꯤ, ꯂꯥꯏꯔꯤꯛꯇꯤ ꯇꯝꯗ꯭ꯔꯦ꯫ ꯐꯤꯁꯥ ꯂꯣꯟꯁꯥ ꯃꯈꯨꯠ ꯃꯁꯥꯗꯤ ꯌꯥꯝꯅ ꯍꯩꯕꯤ ꯅꯨꯄꯤ ꯃꯆꯥꯅꯤ꯫ ꯃꯤꯠꯂꯥꯎꯕꯤ ꯅꯤꯡꯉꯥꯏꯗꯅ ꯈꯨꯝꯂꯛꯏ꯫ "ꯂꯩ ꯑꯁꯥꯠꯄ ꯍꯦꯛꯄꯕꯨ ꯀꯩꯗꯧꯒꯦ? ꯆꯤꯟꯕꯨ ꯆꯤꯟꯊꯣꯛꯀꯦ." ꯂꯩꯗꯨ ꯃꯅꯥꯗ ꯊꯦꯠꯆꯤꯜꯂꯤ꯫ ꯅꯨꯄꯤ ꯃꯆꯥꯒꯤ ꯃꯑꯣꯡꯗꯨ ꯅꯣꯌꯣꯜ, ꯊꯔꯣ, ꯔꯇꯅꯥ ꯅꯣꯛꯆꯩ꯫ ꯔꯇꯅꯥ ꯃꯤꯠꯂꯥꯎꯕꯤꯗ ꯍꯥꯏꯔꯛꯏ꯫ "ꯏꯆꯥꯒꯤ ꯃꯤꯡꯅ ꯀꯔꯤ ꯀꯧꯒꯦ? ꯃꯁꯛꯅ ꯃꯁꯛ ꯐꯖꯔꯤꯕ, ꯃꯁꯝꯅ ꯃꯁꯝ ꯐꯔꯤꯕ ꯏꯆꯥꯗꯤ?" ꯃꯤꯠꯂꯥꯎꯕꯤꯗꯨ ꯏꯀꯥꯏꯔꯞ ꯅꯣꯟꯊꯩ ꯐꯖꯩꯒ ꯍꯥꯏꯕꯗꯨꯗ꯫ "ꯑꯩꯒꯤ ꯃꯤꯡꯂꯣ? ꯃꯤꯠꯂꯥꯎꯕꯤ ꯀꯧꯏ ꯏꯃꯥꯁꯤ." ꯔꯇꯅꯥ ꯅꯣꯛꯂꯗꯨꯅ, "ꯍꯩꯃꯥ ꯍꯩꯃꯥ, ꯑꯩꯉꯣꯟꯗ ꯏꯃꯥꯁꯤ ꯀꯧꯋꯣꯗꯤ ꯀꯅꯥꯅ ꯍꯥꯏꯅꯣ ꯏꯆꯥꯗ?" "ꯑꯩꯈꯣꯏ ꯃꯥꯅ ꯍꯥꯏꯌꯦ꯫ ꯏꯃꯥꯁꯤ, ꯏꯙꯧꯁꯤ, ꯏꯕꯣꯛꯁꯤ ꯂꯣꯏꯃꯛ ꯅꯤꯡꯁꯤꯡꯉꯦ, ꯑꯗꯣ ꯑꯃꯗꯤ ꯀꯥꯎꯈ꯭ꯔꯦ." ꯊꯔꯣꯅ, "ꯂꯩꯃꯥ, ꯅꯆꯥꯅꯨꯄꯤꯁꯦ ꯑꯣꯟꯊꯣꯛꯅ ꯅꯨꯡꯁꯤꯔꯤꯌꯦ, ꯃꯆꯤꯟꯅꯦ ꯃꯈꯥꯅꯦ." ꯔꯇꯅꯥꯅ, "ꯑꯃꯗꯨꯅꯅꯦ ꯑꯩꯒꯤ ꯏꯆꯥꯅꯦ꯫ ꯗꯥ ꯂꯟꯂꯩꯕ ꯀꯧꯒꯦꯔꯥ, ꯌꯥꯝꯕꯨꯡ ꯃꯆꯥ ꯀꯧꯒꯦꯔꯥ ꯍꯦꯛꯇ ꯀꯧ." "ꯑꯗꯣ ꯃꯥꯗꯤ ꯀꯥꯏꯗ ꯂꯩꯒꯦ ꯏꯃꯥꯁꯤ? ꯎꯗꯤꯌꯦ." ꯂꯩꯃꯅ ꯃꯆꯥꯗꯨ ꯈꯨꯖꯤꯟꯅ ꯁꯤꯛꯏ꯫ ꯃꯌꯥꯝꯗꯨ ꯃꯤꯠꯂꯥꯎꯕꯤꯒꯤ ꯃꯇꯧꯗ ꯂꯣꯏꯅ ꯅꯣꯛꯏ꯫ ꯔꯇꯅꯥ ꯀꯣꯜ ꯑꯃ ꯂꯥꯛꯏ꯫ ꯂꯥꯛꯏꯕ ꯀꯣꯜꯗꯨ ꯂꯟꯂꯩꯕꯒꯤꯅꯤ꯫ "ꯀꯩꯗꯧꯔꯦ ꯂꯟ?" ꯂꯟꯂꯩꯕꯅ,
ꯑꯩꯒꯤ ꯀꯥꯗ ꯑꯝꯇ ꯀꯥꯔꯛꯑꯣ. ꯍꯣꯏ ꯍꯣꯏ, ꯃꯃꯥ ꯂꯥꯛꯑꯦ. ꯏꯆꯦ, ꯑꯩ ꯃꯊꯛꯇ ꯑꯝꯇ ꯀꯥꯔꯨꯈꯤꯒꯦ. ꯅꯆꯥꯅꯨꯄꯥ ꯂꯟꯅꯩꯕꯗꯣ ꯉꯔꯥꯡꯗꯩ ꯃꯁꯥ ꯁꯥꯒꯠꯇꯅ ꯂꯩꯔꯤ. ꯂꯩꯃꯅ ꯍꯩꯃꯥ ꯏꯍꯦ. ꯍꯣꯏ ꯍꯣꯏ, ꯀꯥꯕꯤꯔꯨꯔꯣ ꯃꯦꯗꯥꯝ. ꯃꯤꯠꯂꯥꯎꯕꯤ ꯃꯃꯤꯠ ꯑꯣ ꯃꯅꯥꯋꯣ ꯂꯥꯎꯊꯣꯛꯑꯒ ꯍꯥꯏꯔꯛꯏ. ꯏꯁ, ꯄꯩꯁꯥ ꯄꯥꯕꯁꯤꯡꯁꯦ ꯖꯄꯥꯟꯗ ꯂꯩꯕꯁꯤ ꯉꯥꯏ ꯃꯊꯛꯇꯩ ꯀꯧꯕꯕꯨ ꯐꯣꯟꯒ ꯇꯧꯏ. ꯄꯩꯁꯥ ꯄꯥꯝꯃꯨꯗ꯭ꯔꯥ ꯈꯪꯗꯦ. ꯂꯩꯃ ꯃꯆꯥꯕꯨ ꯆꯩꯍꯠꯂꯤ. ꯍꯦ, ꯅꯪ ꯑꯝꯇ ꯇꯨꯃꯤꯟ ꯂꯩꯌꯨ. ꯂꯥꯛꯑꯣ, ꯀꯥꯗ ꯆꯪꯁꯤ. ꯅꯪ ꯑꯃ ꯆꯤꯟꯐꯦꯟ ꯐꯕꯤ ꯑꯣꯏꯅ ꯇꯧꯔꯗꯅ. ꯂꯩꯃ ꯃꯃꯥ ꯃꯆꯥꯗꯨ ꯆꯪꯈ꯭ꯔꯦ. ꯂꯟꯅꯩꯕꯅ ꯀꯅꯥ ꯀꯅꯥꯅꯣ ꯂꯥꯛꯏꯗꯨꯕꯣ? ꯀꯣꯏꯂꯥꯡ ꯂꯥꯡꯉꯤꯗꯨꯕꯣ ꯃꯥ? ꯔꯇꯅꯥꯅ ꯍꯣ, ꯁꯤꯗ ꯈꯣꯏꯗ ꯊꯕꯛ ꯁꯨꯔꯝꯕ ꯃꯥꯕꯣꯛ ꯂꯩꯃꯗꯨꯅꯦ. ꯅꯪꯕꯨ ꯀꯥꯎꯔꯕꯣ? ꯂꯟꯂꯩꯕꯅ ꯃꯥꯕꯣꯛ ꯂꯩꯃꯕꯨꯗꯤ ꯈꯪꯉꯤ. ꯑꯗꯣ ꯑꯉꯥꯎꯕꯤ ꯑꯃ ꯌꯥꯎꯔꯤꯗꯣ ꯀꯅꯥꯅꯣ? ꯍꯦ, ꯇꯨꯃꯤꯟ ꯂꯩꯌꯨ. ꯅꯃꯥꯕꯣꯛ ꯂꯩꯃꯒꯤ ꯃꯆꯥꯅꯨꯄꯤꯅꯤꯅꯦ. ꯅꯆꯟꯅꯤ. ꯑꯗꯨꯃꯥꯏ ꯍꯥꯏꯅꯨ, ꯃꯤ ꯇꯥꯅꯤꯀꯣ. ꯑꯁ, ꯁꯤꯗ ꯂꯩꯗꯣꯏꯔꯣ ꯍꯥꯏꯁꯦ? ꯂꯩꯗꯣꯏꯅꯦ. ꯁꯤꯗ ꯃꯃꯥ ꯃꯆꯥ. ꯏꯃꯥ, ꯋꯥꯔꯤ ꯀꯣꯟꯅ ꯁꯥꯔꯒꯦ. ꯋꯥꯔꯤ ꯌꯥꯝꯅ ꯁꯥꯡꯈ꯭ꯔꯦ. ꯑꯗꯣ ꯅꯪ ꯁ꯭ꯀꯨꯜ ꯆꯠꯂꯔꯣꯏꯗ꯭ꯔꯣ? ꯅꯁꯥꯗꯣ ꯉꯝꯗ꯭ꯔꯗꯤ ꯉꯁꯤꯗ ꯂꯦꯞꯀꯦꯁꯨ ꯂꯦꯞꯄꯣꯗ. ꯍꯣꯏ ꯃꯥ, ꯑꯩ ꯉꯁꯤꯗꯤ ꯂꯦꯞꯂꯒꯦ. ꯑꯗꯣ ꯁꯤꯗꯩ ꯐꯤꯔꯣꯜꯁꯤꯡꯁꯦ ꯈꯔ ꯁꯨꯗꯣꯛꯄꯤꯔꯣ. ꯁꯤꯗꯩ ꯃꯌꯥꯝꯁꯦ. ꯍꯣꯏ ꯍꯣꯏ, ꯑꯩ ꯄꯨꯊꯔꯒ ꯁꯨꯔꯨꯔꯒꯦ. ꯍꯩꯃꯥ, ꯑꯩꯗꯤ ꯀꯥꯎꯏ. ꯈꯣꯏ ꯋꯥꯁꯤꯡ ꯃꯦꯆꯤꯟ ꯃꯩ ꯆꯪꯗꯕꯅꯤꯅꯦ. ꯃꯦꯀꯥꯅꯤꯛ ꯀꯧꯒꯦ ꯇꯧꯕꯅꯦ, ꯀꯥꯎꯗꯅ ꯂꯩꯔꯤ. ꯐꯔꯦ, ꯏꯃꯥꯗꯨꯝ ꯅꯃꯥꯕꯣꯛꯇ ꯁꯨꯍꯜꯂꯒꯦ. ꯔꯇꯅꯥ ꯐꯤꯔꯣꯜꯁꯤꯡꯗꯨ ꯄꯨꯔꯒ ꯀꯨꯝꯈ꯭ꯔꯦ. ꯂꯟꯂꯩꯕ ꯀꯦꯜꯕꯤꯟꯗ ꯀꯣꯜ ꯇꯧꯏ. ꯀꯦꯜꯕꯤꯟꯅ ꯍꯦꯂꯣ ꯚꯥꯏ. ꯚꯥꯏ ꯀꯦꯜꯕꯤꯟ, ꯑꯩ ꯉꯁꯤ ꯂꯥꯛꯑꯔꯣꯏꯒꯦ. ꯏꯁꯥ ꯌꯥꯝ ꯅꯨꯡꯉꯥꯏꯇ꯭ꯔꯦ. ꯑꯦ, ꯀꯩ ꯑꯣꯏꯅꯅꯣ ꯚꯥꯏ? ꯅꯪ ꯉꯔꯥꯡ ꯆꯅꯤꯡꯍꯣꯏꯗ ꯆꯠꯂꯨꯕ꯭ꯔꯣ? ꯆꯠꯂꯦ. ꯑꯗꯣ ꯃꯥꯗꯤ ꯅꯥꯁꯨ ꯅꯥꯔꯝꯗꯦ. ꯃꯃꯥꯟꯅꯕꯤꯁꯤꯡꯗꯨꯅ ꯁꯥꯟꯅꯕ ꯃꯥꯜꯂꯦ ꯑꯩꯉꯣꯟꯗ. ꯃꯥꯗꯤ ꯃꯣꯏ ꯊꯣꯡꯒꯥꯟꯗ ꯅꯨꯄꯥ ꯑꯃꯒ ꯗꯦꯠ ꯇꯧꯊꯠ ꯂꯩꯔꯝꯃꯦ. ꯍꯣꯞꯀ ꯂꯣꯏ ꯆꯥꯏꯔꯦꯗ. ꯀꯩꯅꯣꯅꯦ, ꯌꯥꯝ ꯃꯥꯟꯗꯤꯌꯦ. ꯅꯣꯏ ꯅꯨꯄꯤꯗꯨꯕꯨ ꯅꯨꯄꯥ ꯀꯣꯏꯕꯒ ꯍꯩꯖꯥꯠꯂꯣ? ꯑꯣꯍꯣ, ꯃꯥꯟꯗꯕꯅ ꯍꯦꯜꯂꯦ. ꯍꯧꯖꯤꯛꯀꯥꯟ ꯅꯨꯄꯤꯁꯤꯡꯁꯦ ꯀ꯭ꯂꯥꯁ 6, 7 ꯅꯠꯇ꯭ꯔꯗꯤ ꯁꯤꯠꯀ ꯐꯪꯗ꯭ꯔꯦ ꯈꯣꯏ. ꯚꯦꯔꯥꯒꯤ ꯕꯣꯝꯅꯦ. ꯑꯗꯨꯕꯨ ꯁꯦꯡꯉꯖꯥꯠꯂꯣ? ꯃꯣꯏ ꯃꯃꯥꯟꯅꯕꯤꯁꯤꯡꯗꯨꯁꯨ ꯃꯀꯣꯛ ꯂꯣꯏ ꯆꯥꯖꯥꯠꯂꯣ? ꯑꯗꯨꯕꯨ ꯀꯃꯥꯏ ꯁꯦꯡꯉꯣꯏꯗꯣꯏꯅꯣ? ꯏꯃꯤꯠꯁꯤꯅꯅꯦ ꯗꯥꯏꯔꯦꯛꯅꯤ ꯎꯔꯛꯏꯁꯦ. ꯆꯨꯝꯃꯦ, ꯃꯣꯏ ꯃꯃꯥꯟꯅꯕꯤꯁꯤꯡꯗꯨꯁꯨ ꯀꯣꯛꯆꯥꯛꯄꯤ ꯉꯥꯛꯇꯅꯦ. ꯍꯣꯏ, ꯐꯔꯦꯁꯦ. ꯀꯩ ꯎꯄꯥꯏ ꯂꯩ? ꯑꯇꯣꯞꯄ ꯑꯃꯃꯨꯛ ꯌꯦꯡꯂꯁꯤ. ꯃꯤ ꯚꯦꯀꯦꯟꯁꯤ ꯍꯥꯡꯉꯝꯗꯕꯕꯨ ꯀꯩ ꯎꯄꯥꯏ ꯂꯩ? ꯍꯣꯏ ꯚꯥꯏ, ꯑꯗꯣ ꯑꯩ ꯉꯁꯤ ꯂꯥꯛꯑꯔꯣꯏ. ꯔꯣꯜꯗꯣ ꯈꯨꯝ ꯌꯥꯔꯗꯤ ꯈꯨꯝꯗꯣꯛꯑꯣ. ꯀꯦꯜꯕꯤꯟꯅ ꯍꯣꯏ ꯚꯥꯏ, ꯑꯗꯨꯗꯤ ꯐꯖ ꯄꯣꯊꯥꯔꯣ. ꯊꯝꯃꯒꯦ. ꯁ꯭ꯀꯨꯜ ꯂꯣꯏꯁꯤꯜꯂꯨꯈꯤꯒꯦ ꯚꯥꯏ. ꯍꯣꯏ. ꯑꯅꯤꯗꯨ ꯐꯣꯟ ꯊꯝꯅꯈ꯭ꯔꯦ. ꯂꯟꯂꯩꯕ ꯐꯣꯟ ꯃꯦꯠꯂꯒ ꯐꯃꯨꯡꯗ ꯂꯣꯡꯅ ꯑꯃꯨꯛ ꯇꯥꯗꯨꯅ ꯂꯩꯈ꯭ꯔꯦ. ꯑꯁꯣꯝꯗꯅ ꯂꯟꯂꯩꯕꯒꯤ ꯗ꯭ꯔꯦꯁꯁꯤꯡꯗꯨ ꯁꯨꯅꯅꯕ ꯄꯨꯊꯣꯔꯛꯏ ꯔꯇꯅꯥꯅ. ꯂꯩꯃꯅ ꯃꯦꯗꯥꯝ, ꯐꯤꯔꯣꯜ ꯁꯨꯒꯗꯕ꯭ꯔꯣ? ꯑꯩ ꯁꯨꯖꯔꯒꯦ. ꯃꯤꯠꯂꯥꯎꯕꯤꯁꯨ ꯆꯪꯉꯛꯏ. ꯏꯃꯥ, ꯑꯩ ꯑꯣꯏꯅ ꯁꯨꯔꯒꯦ ꯐꯤꯁꯤꯡꯁꯦ. ꯅꯪ ꯆꯥꯛꯈꯨꯝꯁꯦ ꯂꯣꯏꯁꯤꯜꯂꯝꯃꯣ. ꯔꯇꯅꯥꯅ ꯑꯃꯨꯛ ꯍꯣꯏ, ꯏꯆꯥꯅ ꯁꯨꯔꯁꯨ ꯀꯥꯏꯗꯦ, ꯅꯕꯨꯡꯒꯤꯅꯦ. ꯑꯗꯨꯗ ꯑꯩꯈꯣꯏ ꯋꯥꯁꯤꯡ ꯃꯦꯆꯤꯟꯁꯦ ꯌꯥꯗ꯭ꯔꯦ ꯉꯍꯥꯟꯗꯩ. ꯑꯩꯁꯨ ꯊꯕꯛ ꯃꯌꯥꯝꯁꯤꯗ ꯁꯦꯝꯕꯗꯣ ꯀꯥꯎꯗꯅ ꯂꯩꯔꯦ. ꯏꯃꯥꯁꯦ, ꯑꯩ ꯁꯨꯔꯒꯦ. ꯀꯩꯒꯤ ꯃꯩ ꯇꯤꯡꯅꯕ ꯋꯥꯁꯤꯡ ꯃꯦꯆꯤꯟꯅꯣ? ꯈꯨꯠꯅ ꯁꯨꯙꯒꯦ ꯁꯨꯃꯥꯡꯗ. ꯅꯨꯡꯁꯥꯁꯨ ꯌꯥꯝ ꯁꯥꯏꯁꯤꯕꯨ ꯃꯔꯥꯏ ꯀꯪꯖꯅꯤ. ꯁꯦ, ꯏꯆꯥꯅ ꯁꯨꯒꯦ ꯍꯥꯏꯔꯕꯅꯤꯅ ꯁꯨꯃꯥꯡꯗ ꯁꯨꯔꯣ. ꯏꯁꯤꯡꯁꯨ ꯅꯥꯀꯟꯗ ꯇꯥꯕꯅꯤ, ꯇꯦꯞꯇ ꯀꯣ. ꯂꯩꯃ ꯃꯆꯥꯅꯨꯄꯤꯗ ꯑꯣꯟꯁꯤꯜꯂꯒ ꯐꯔꯦ, ꯅꯪ ꯁꯨꯔꯨꯔꯣ ꯐꯤꯁꯤꯡꯁꯦ ꯁꯨꯃꯥꯡꯗ. ꯏꯃꯥ ꯆꯥꯛꯈꯨꯝꯁꯦ ꯂꯣꯏꯁꯤꯜꯂꯨꯈꯤꯒꯦ. ꯃꯤꯠꯂꯥꯎꯕꯤꯁꯨ ꯐꯤꯔꯣꯜꯁꯤꯡꯗꯨ ꯄꯨꯔꯒ ꯊꯣꯛꯈ꯭ꯔꯦ. ꯂꯩꯃꯅ ꯃꯦꯗꯥꯝ, ꯊꯕꯛ ꯆꯠꯄꯤꯗꯣꯏ ꯅꯠꯇ꯭ꯔꯣ? ꯈꯣꯏ ꯂꯟꯂꯩꯕꯁꯨ ꯁ꯭ꯀꯨꯜ ꯂꯣꯏꯁꯤꯜꯍꯟꯕꯤꯔꯣ. ꯑꯩ ꯆꯥꯛ ꯊꯤꯖꯔꯛꯂꯒꯦ ꯃꯦꯗꯥꯝ. ꯏꯆꯦ, ꯑꯩꯈꯣꯏ ꯂꯟꯂꯩꯕꯗꯤ ꯉꯁꯤ ꯁ꯭ꯀꯨꯜ ꯆꯠꯂꯔꯣꯏ. ꯑꯩꯕꯨꯗꯤ ꯑꯣꯐꯤꯁ ꯀꯥꯗꯣꯏꯅꯦ. ꯀꯀꯥ ꯃꯣꯗꯨꯒꯤꯁꯨ ꯆꯥꯛꯇꯣ ꯌꯥꯎꯅ ꯄꯨꯂꯞ ꯁꯦꯝꯕꯤꯔꯣ ꯏꯆꯦ. ꯑꯍꯣꯏ ꯃꯦꯗꯥꯝ. ꯑꯁꯨꯝꯅ ꯔꯇꯅꯥꯁꯨ ꯑꯣꯐꯤꯁ ꯆꯠꯅꯅꯕ ꯁꯦꯝ ꯁꯥꯔꯤ. ꯃꯥꯒꯤ ꯄꯨꯟꯁꯤꯁꯦ ꯀꯔꯤꯒꯤꯅꯣ ꯈꯪꯗꯦ ꯑꯁꯨꯌꯥꯝ ꯆꯝꯊꯣꯛꯅ ꯍꯤꯡꯂꯤꯕꯁꯦ. ꯗꯤꯁꯇ꯭ꯔꯤꯛ ꯑꯃꯒꯤ ꯃꯦꯖꯤꯁꯇ꯭ꯔꯦꯠꯅꯤ, ꯑꯗꯨꯕꯨ ꯁꯦꯀ꯭ꯌꯨꯔꯤꯇꯤ ꯂꯧꯗꯦ. ꯃꯥꯒꯤ ꯍꯥꯏꯕꯕꯨ ꯃꯣꯗꯨꯇꯪꯅꯤ. ꯂꯥꯟꯗꯕ ꯍꯥꯏꯕꯁꯤꯅ ꯔꯇꯅꯥꯒꯤ ꯄꯨꯟꯁꯤꯒꯤ ꯈꯨꯠꯂꯥꯏꯅꯤ. ꯃꯤꯠꯂꯥꯎꯕꯤꯗꯨ ꯁꯨꯃꯥꯡꯗꯨꯗ ꯐꯤꯌꯥꯝꯗꯨ ꯃꯀꯣꯛꯇ ꯐꯤ ꯑꯃ ꯈꯨꯝꯖꯤꯜꯂꯒ ꯀꯟꯅ ꯁꯨꯔꯤ. ꯂꯟꯂꯩꯕꯗꯨ ꯃꯥꯒꯤ ꯁꯨꯅꯕ ꯐꯤ ꯑꯃ ꯑꯅꯤ ꯆꯤꯊꯍꯧꯕꯖꯥꯠꯅꯤ.
Adu puraga mamabu kau-kauduna kumai. Maningda hanna yenglubani kanam leiramde. Phi adu puraga mangolda thorai. Sumangda phi suribadu urai. Lanleiba phi sufamlongda prap lai. Aduga phi du langsilamlaga mai sat laithoga chatke tawi. Mitlaubidi tauribadu khangsau saugalai. Kaino pot piba bulangaga pinabra subaga ngamoi. Phi do phajana piro. Wadu hairaga phi du laukhatlaga lanleibada langsili. Lanleiba wangangde phi du mitlaubida langsilamlaga paina yenglamlaga changki. Aduga mangonda thariba sofa du da phamlaga phone metuna phamduna laikre. Mitlaubina haya yam usitiye moi machanu pase masaksiga sakayam ka ina. Machinda murum sole. Phi du sugena mari lauthorakpada underwear ama yaurambaduna khangpre khangi. Oima imongdai leimadu chentorai. Ratana su chentorai. Mayamdu kaidauragena mitlaubigi sabdraduda hanglai. Leimana kaidaure mitlaubie. Mitlaubidu mamaidu ngaksangangle. Khamen asinba amunba du mangai mamaidu. Makhutta pairiba phidu phatlauna tungda ikairaduna lotchili. Mitlaubi maya ihi higetlaga. Kaim tawdi ima. Kharambi yaurambane. Aduda khangiba. Mayamdu adugi oire hairamlaga loina changnakre. Lanleibadu prap mitlaubigi manakta lai. Aduga mitlaubigi makhuttai khongrang machadu tap mullaga changkre imungda. Mitlaubi sawe ikai boy mathanda murum sole. Asam chawrasibu masai underpen pau suba hijimale. Angang jaw oina tawradana. Tawni ne tha sudana poi haibane. Wadu hairaga phidu sudana loisinkre. Lanleiba magi kada changlai. As nangna kaida mu yapsaluino. Chophamda da leita poise. Si hairaga lanleiba phamungda mamaidu upsinkre.